ꯃꯅꯤꯄꯨꯔꯒꯤ ꯑꯣꯏꯔꯤꯕ ꯐꯤꯕꯝ ꯑꯁꯤ ꯁꯥꯟꯇꯤ ꯍꯟꯖꯤꯜꯂꯛꯄꯒꯤ ꯐꯤꯕꯝ, ꯂꯩꯉꯥꯛ ꯑꯃ ꯂꯩꯕ ꯌꯥꯕꯒꯤ ꯐꯤꯕꯝꯗꯨ ꯂꯩꯔꯦ ꯍꯥꯏꯅ ꯑꯣꯖꯥꯒꯤ ꯋꯥꯈꯜꯂꯣꯟꯗ ꯈꯟꯕ꯭ꯔꯥ? ꯀꯃꯥꯏꯅ ꯌꯦꯡꯕꯤ ꯃꯁꯤ ꯃꯇꯥꯡꯁꯤꯗꯁꯨ? ꯇꯔꯥꯡꯁꯦ ꯑꯣꯇꯣꯃꯦꯇꯤꯀꯦꯂꯤꯗꯤ ꯁꯥꯟꯇꯤ ꯍꯟꯖꯤꯜꯂꯛꯑꯗꯤ ꯂꯩꯕꯥꯛꯇꯨ ꯑꯗꯨꯝ ꯁꯔꯀꯥꯔ ꯁꯦꯝꯃꯅꯤ꯫ ꯁꯤ ꯑꯗꯨꯝ ꯏꯔꯥꯏ ꯂꯥꯏꯕ ꯑꯗꯨꯝ ꯆꯨꯝꯕ ꯐꯣꯔꯃꯨꯂꯥ, 2 + 2 = 4 ꯍꯥꯏꯗꯨꯅꯤ꯫ ꯁꯥꯟꯇꯤꯗꯨ ꯀꯃꯥꯏꯅ ꯍꯟꯖꯤꯜꯍꯟꯒꯗꯒꯦ ꯍꯥꯏꯕꯁꯤꯅ ꯑꯆꯧꯕ ꯀꯣꯏꯁꯟ ꯑꯣꯏꯔꯤꯁꯦ꯫ ꯍꯧꯖꯤꯛ ꯂꯩꯔꯤꯕ ꯀꯨꯀꯤꯒꯤ MLA 10ꯒꯤ ꯁ꯭ꯇꯦꯟꯁꯁꯦ ꯀꯃꯥꯏꯅ ꯇꯧꯒꯦ? ꯑꯩꯈꯣꯏꯅ ꯃꯃꯥꯡꯗꯒꯤ ꯍꯥꯟꯅ ꯍꯧꯔꯒ ꯍꯥꯏꯔ ꯂꯥꯛꯄꯅꯤ꯫ ꯍꯦꯛ ꯍꯧꯔꯛꯄ, ꯏꯔꯥꯡ ꯍꯧꯔꯛꯄꯗꯒꯤ ꯑꯩꯈꯣꯏꯅ ꯍꯥꯏꯖꯕ, ꯑꯩꯒꯤ ꯃꯣꯠ ꯑꯣꯏꯅ ꯊꯝꯖꯔꯛꯄꯅꯤ꯫ ꯀꯨꯀꯤꯒꯤ MLAꯁꯤꯡꯁꯨ, ꯑꯗꯨꯒ ꯅꯥꯒꯥꯒꯤ MLAꯁꯤꯡꯁꯨ, ꯑꯗꯨꯒ ꯃꯩꯇꯩꯒꯤ ꯂꯩꯕꯁꯤꯡꯁꯦ ꯐꯖꯅ ꯀꯧꯔꯒ, ꯃꯌꯥꯝꯁꯦ ꯂꯩꯕ ꯑꯥꯗ ꯀꯧꯔꯒ ꯐꯖꯅ ꯃꯥꯒꯤ ꯋꯥꯔꯤ ꯁꯥꯟꯅꯍꯜꯂꯣ ꯍꯥꯏꯕꯅꯤ꯫ ꯃꯃꯥꯡꯗ ꯇꯧꯔꯤꯗꯨꯅꯤ, ꯎꯅꯕ ꯆꯠꯂꯦ ꯍꯥꯏꯔꯦ, ꯄ꯭ꯔꯥꯏꯝ ꯃꯤꯅꯤꯁꯇꯔ ꯉꯁꯤꯐꯥꯎ ꯎꯅꯕ ꯐꯪꯗ꯭ꯔꯤ꯫ ꯃꯌꯥꯝ ꯆꯠꯂꯤꯕ ꯑꯦꯅꯤ ꯔꯨꯂꯤꯡꯒꯤ ꯍꯧꯖꯤꯛ ꯂꯩꯔꯤꯕ ꯐꯣꯟꯗ ꯐꯥꯎꯅꯩ ꯍꯥꯏꯕ, ꯑꯗꯨ ꯇꯧꯋꯦ ꯍꯥꯏꯕ, ꯑꯗꯨ ꯅꯠꯇꯅ ꯆꯞ ꯆꯥꯅ ꯉꯁꯥꯏ ꯎꯅꯔꯀꯥꯟꯗ ꯍꯣꯝ ꯃꯤꯅꯤꯁꯇꯔꯕꯨ ꯎꯅꯕ ꯐꯪꯗꯦ, ꯃꯥꯒꯤ ꯏꯟꯆꯥꯔꯖ ꯑꯗꯨ ꯃꯌꯥꯝꯗꯨ ꯎꯅꯔꯒ ꯂꯣꯏ ꯂꯥꯛꯄ ꯉꯥꯛꯇꯅꯤ꯫ ꯐꯖꯅ ꯐꯝꯃꯤꯟꯅꯔꯀꯥꯟꯗ, ꯅꯣꯏꯅ ꯍꯥꯏꯔꯤꯕ ꯄꯣꯠꯇꯨ, ꯅꯣꯏꯅ ꯍꯥꯏꯔꯒꯁꯨ, ꯀꯣꯟꯁꯇꯤꯇ꯭ꯌꯨꯁꯟꯅ ꯌꯥꯔꯒꯁꯨ, ꯐꯣꯔ ꯑꯦꯛꯖꯥꯝꯄꯜ ꯋꯥꯅꯤ, ꯑꯗꯨꯒ ꯂꯩꯔꯤꯕ ꯅꯪꯒꯤ ꯁꯔꯥꯎꯟꯗꯤꯡ ꯑꯦꯔꯤꯌꯥ, ꯑꯗꯨꯒ ꯗꯦꯃꯣꯒ꯭ꯔꯥꯐꯤꯀꯦꯂꯤ ꯃꯗꯨ ꯌꯥꯔꯣꯏ ꯍꯥꯏꯕꯅꯆꯤꯡꯕ ꯃꯌꯥꯝꯁꯤꯡ ꯑꯁꯤ ꯏꯟꯗꯤꯌꯥ ꯒꯚꯔꯟꯃꯦꯟꯠꯅ ꯀꯛꯄ ꯉꯝꯗꯕꯗꯨꯅꯦꯕ꯫ ꯅꯪꯁꯨ ꯂꯝ ꯍꯦꯟꯕ ꯌꯥꯔꯣꯏ, ꯅꯪꯁꯨ ꯂꯝ ꯍꯦꯟꯕ ꯌꯥꯔꯣꯏꯅ꯫ ꯑꯩꯈꯣꯏꯅ ꯃꯃꯥꯡꯗ ꯍꯥꯏꯕ ꯂꯩ, ꯂꯩꯔꯤꯕ ꯍꯧꯒꯠꯂꯛꯄꯗ ꯅꯥꯀꯜ ꯑꯅꯤꯃꯛꯇꯒꯤ ꯈꯨꯠꯂꯥꯏ ꯂꯧꯈꯠꯂꯣ ꯍꯥꯏꯔꯦ꯫ ꯍꯧꯖꯤꯛ ꯈꯨꯠꯂꯥꯏ ꯅꯥꯀꯟ ꯑꯃꯗ ꯂꯧꯈꯠꯂꯤ ꯂꯩꯁꯦ, ꯆꯤꯡꯒꯤ ꯈꯨꯠꯂꯥꯏ ꯂꯧꯈꯠꯇ꯭ꯔꯤ꯫ ꯆꯤꯡꯒꯤ ꯈꯨꯠꯂꯥꯏ ꯂꯧꯈꯠꯄꯗ ꯌꯦꯡꯕꯤꯌꯨ, ꯃꯌꯥꯝ ꯇꯧꯔꯤꯗꯣ, ꯐꯥꯒꯠꯂꯤ ꯍꯥꯏꯔꯤꯕ ꯄꯣꯝꯄꯤꯒꯨꯝꯕ, ꯑꯗꯩ ꯎꯆꯦꯛ ꯀꯥꯞꯅꯕ ꯅꯣꯡꯃꯩꯒꯨꯝꯕ ꯃꯌꯥꯝꯁꯤꯗꯤ ꯐꯦꯛꯅꯤ꯫ ꯃꯣꯏꯅ ꯎꯠꯂꯛꯄ ꯐꯣꯇꯣꯒ꯭ꯔꯥꯐꯇꯨꯒꯤ ꯃꯈꯥ ꯄꯣꯟꯅ ꯑꯩꯈꯣꯏꯅ ꯈꯪꯕ ꯉꯥꯛꯇꯅꯤ꯫ ꯑꯗꯨꯅ ꯁꯥꯟꯇꯤ ꯍꯟꯖꯤꯜꯂꯒꯗꯤ ꯑꯣꯇꯣꯃꯦꯇꯤꯀꯦꯂꯤ ꯁꯔꯀꯥꯔ ꯂꯥꯛꯄ ꯍꯥꯏꯁꯤꯗꯤ ꯁꯤꯗꯤ ꯐꯦꯛꯅꯤ, ꯑꯗꯨꯝ ꯆꯨꯝ ꯂꯩꯔꯦ꯫ ꯑꯗ ꯀꯃꯥꯏꯅ ꯇꯧꯅ ꯁꯥꯟꯇꯤ ꯍꯟꯖꯤꯜꯂꯛꯀꯦ ꯍꯥꯏꯗꯒꯤ ꯍꯥꯏꯕ ꯋꯥꯔꯤꯗꯨꯅꯦꯕ꯫ ꯄ꯭ꯔꯖꯥꯁꯤꯡꯒꯤ ꯋꯥꯈꯜꯂꯣꯟꯗ, ꯊꯃꯣꯏꯗ ꯀꯔꯤ ꯐꯥꯎꯔꯤ, ꯑꯗꯨꯒ ꯏꯂꯦꯛꯇꯦꯠꯁꯤꯡꯅ ꯀꯔꯤ ꯇꯧꯔꯤ ꯍꯥꯏꯕꯁꯤꯅꯤ꯫ ꯏꯂꯦꯛꯇꯦꯠꯀ ꯑꯗꯨꯒ ꯂꯩꯔꯤꯕ ꯄ꯭ꯔꯖꯥꯁꯤꯡꯒ ꯀꯗꯥꯏ ꯐꯥꯎꯕꯗ ꯃꯥꯏ ꯀꯅꯦꯛꯁꯟꯁꯤ ꯂꯩꯔꯤ, ꯁꯤ ꯌꯥꯝꯅ ꯐꯖꯅ ꯈꯪꯗꯣꯛꯄ ꯃꯊꯧ ꯇꯥꯏ꯫ ꯑꯗꯨꯅ ꯍꯧꯖꯤꯛ ꯄꯣꯄꯨꯂꯔ ꯒꯚꯔꯟꯃꯦꯟ ꯂꯥꯛꯄꯩꯁꯦ ꯍꯥꯏꯗꯨꯅꯤ, ꯄꯣꯄꯨꯂꯔ ꯒꯚꯔꯟꯃꯦꯟ ꯂꯥꯛꯄ, ꯁꯥꯟꯇꯤ ꯍꯟꯖꯤꯜꯂꯛꯀꯅꯤ, ꯑꯣꯇꯣꯃꯦꯇꯤꯛꯂꯤ ꯂꯥꯛꯆꯒꯅꯤ꯫ ꯑꯗꯨꯅ ꯈ꯭ꯋꯥꯏꯗꯒꯤ ꯏꯝꯄꯣꯔꯇꯦꯟ ꯑꯣꯏꯕꯗꯤ ꯁꯥꯟꯇꯤ ꯀꯃꯥꯏꯅ ꯍꯟꯖꯤꯟꯍꯟꯗꯒꯦ ꯁꯤꯅꯦꯕ꯫ ꯁꯥꯟꯇꯤ ꯍꯟꯕ ꯁꯔꯀꯥꯔ ꯁꯦꯝꯕ ꯍꯥꯏꯁꯤꯗ ꯑꯩꯈꯣꯏ ꯂꯩꯔꯤꯕ ꯀꯨꯀꯤꯒꯤ MLA ꯇꯔꯦꯠꯇꯨ ꯌꯥꯎꯗꯅ ꯁꯔꯀꯥꯔ ꯁꯦꯝꯕ ꯌꯥꯗꯣꯔꯤꯕ꯭ꯔꯥ? ꯑꯗꯒꯤ ꯂꯩꯔꯤꯕ ꯔꯨꯂꯤꯡ ꯄꯥꯔꯇꯤꯒꯤ ꯂꯩꯔꯤꯕ ꯏꯂꯦꯛꯇꯦꯠ ꯃꯌꯥꯝꯁꯤꯒꯤ ꯃꯔꯛꯇ ꯃꯣꯠ ꯃꯥꯟꯅꯔꯤꯕ꯭ꯔꯥ? ꯑꯗꯨꯝ ꯑꯩꯈꯣꯏꯒꯤ मुँह में राम बगल में छुरी ꯍꯥꯏꯅꯕꯗꯣ, ꯆꯤꯟꯗꯗꯤ ꯌꯥꯝ ꯐꯖꯅꯕ ꯑꯗꯨꯝ ꯇꯧꯅꯕ, ꯑꯩꯈꯣꯏ ꯅꯥꯀꯟꯗ ꯑꯗꯨꯝ ꯊꯥꯡ ꯌꯦꯞꯅꯕꯒꯤ ꯃꯑꯣꯡꯗ ꯑꯗꯨꯝ ꯎꯕ ꯐꯪꯉꯤ꯫ ꯃꯌꯥꯝꯗꯤ ꯑꯩꯈꯣꯏ ꯎꯅꯔꯦ, ꯏꯃꯨꯡ ꯃꯅꯨꯡꯒꯤ ꯋꯥꯔꯤꯅꯤ ꯑꯗꯨꯅꯤ ꯍꯥꯏꯔꯒꯁꯨ ꯃꯅꯨꯡꯗ ꯑꯩꯈꯣꯏ ꯊꯥꯡ ꯌꯦꯞꯅꯕꯗꯨꯗꯤ ꯑꯗꯨꯝ ꯎꯔꯤ ꯄꯣꯠꯅꯤ꯫ ꯑꯗꯨꯅ ꯊꯥꯡ ꯌꯥꯟꯅꯕꯗꯨ ꯂꯧꯊꯣꯛꯄꯤꯌꯨ꯫ ꯔꯨꯂꯤꯡ ꯄꯥꯔꯇꯤꯒꯤ ꯃꯔꯛꯇꯒꯤ ꯃꯌꯥꯝꯅ ꯌꯥꯕ ꯂꯤꯗꯔ ꯑꯃ ꯈꯟꯕꯤꯌꯨ꯫ ꯐꯖꯅ ꯐꯝꯃꯤꯟꯅꯔꯒ ꯌꯥꯔꯣꯏꯗꯕ ꯂꯩꯇꯦ꯫ ꯋꯥꯔꯜ ꯋꯥꯔ ꯊꯣꯛꯈꯤꯕ ꯃꯌꯥꯝꯁꯤꯁꯨ ꯋꯥꯔꯤ ꯁꯥꯟꯅꯔꯒ ꯂꯣꯏꯅꯃꯛ ꯌꯥꯅꯕ ꯄꯨꯔꯛꯈꯤꯕ ꯉꯥꯛꯇꯅꯤ꯫ ꯋꯥꯔꯤ ꯁꯥꯟꯅꯕꯗ ꯌꯥꯅꯔꯣꯏꯗꯕ ꯂꯩꯇꯦ꯫ ꯑꯗꯨꯅ ꯐꯖꯅ ꯐꯝꯃꯤꯟꯅꯕꯤꯌꯨ꯫ ꯑꯗꯨ ꯌꯥꯔꯣꯏꯗꯕ ꯄꯣꯠꯁꯨ ꯑꯩꯈꯣꯏꯒꯤ ꯂꯣ ꯍꯥꯏꯕ ꯑꯃ ꯂꯩꯔꯤ꯫ ꯂꯣꯒꯤ ꯃꯇꯨꯡ ꯏꯟꯅ ꯌꯥꯗ꯭ꯔꯒꯗꯤ ꯃꯗꯨ ꯑꯦꯛꯁꯟ ꯂꯧꯒꯗꯕꯅꯤ꯫ ꯑꯗꯨꯅ ꯑꯩꯈꯣꯏꯗ ꯇꯧꯔꯤꯕ ꯑꯦꯁꯦꯝꯕ꯭ꯂꯤꯒꯤ ꯃꯥꯌꯣꯛꯇ ꯉꯥꯛꯄ ꯃꯅꯤꯄꯨꯔꯗ ꯍꯤꯁꯇ꯭ꯔꯤꯅꯤ꯫ ꯃꯣꯏ 9, 10 ꯑꯗꯨ ꯀꯔꯤꯝꯇ ꯑꯦꯛꯁꯟ ꯂꯧꯕ ꯉꯝꯗꯦ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯅ ꯑꯦꯛꯁꯟ ꯇꯦꯀꯟ ꯂꯧꯔꯅꯤ ꯍꯥꯏꯅ ꯃꯌꯥꯝ ꯃꯇꯝꯗꯨꯗ ꯇꯧꯅꯈꯤꯕ ꯃꯌꯥꯝꯗꯣ ꯑꯩꯈꯣꯏ ꯑꯗꯨꯝ ꯈꯪꯅꯔꯕ ꯋꯥꯉꯥꯡ ꯉꯥꯛꯇꯅꯤ꯫ ꯑꯗꯨꯅ ꯁꯥꯟꯇꯤ ꯍꯟꯖꯤꯜꯂꯛꯄꯗꯨꯅ ꯈ꯭ꯋꯥꯏꯗꯒꯤ ꯃꯔꯨ ꯑꯣꯏꯔꯗꯤ, ꯁꯥꯟꯇꯤꯕꯨ ꯍꯟꯖꯤꯜꯂꯗꯤ ꯑꯗꯨꯝ ꯆꯞ ꯆꯥꯅ ꯑꯗꯨꯝ ꯁꯔꯀꯥꯔ ꯂꯥꯛꯀꯅꯤ꯫ ꯑꯗꯨꯗꯤ ꯐꯦꯛꯅꯤ ꯑꯩꯅ ꯍꯥꯏꯖꯕꯗꯣ, ꯑꯅꯤꯒ ꯑꯅꯤꯒ ꯇꯦꯟꯁꯤꯟꯅꯕ ꯃꯔꯤ ꯇꯥꯏ ꯑꯗꯨꯅꯤ꯫ ꯑꯗꯨꯅ ꯁꯥꯟꯇꯤ ꯍꯟꯖꯤꯟꯅꯕ ꯍꯣꯠꯅꯕꯗꯣ ꯀꯔꯤ ꯇꯧꯕ ꯇꯥꯒꯗꯒꯦ? ꯑꯗꯨ ꯂꯩꯔꯤꯕ ꯏꯂꯦꯛꯇꯦꯠ ꯃꯌꯥꯝꯁꯤꯡꯁꯦ ꯀꯣꯛ ꯆꯨꯡꯁꯤꯟꯅꯕꯤꯕ ꯆꯪꯉꯤ ꯍꯥꯏꯗꯅ ꯑꯩ ꯊꯝꯖꯒꯦ꯫ ꯑꯣꯖꯥ, ꯑꯗꯨꯒ